ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, BJP ꯂꯥꯏꯔꯕꯁꯤꯡꯒꯤ ꯈꯟꯅꯕ ꯄꯥꯔꯇꯤꯅꯤ, ꯍꯤꯃꯟꯇ꯫ BJP ꯍꯥꯏꯔꯤꯕ ꯄꯥꯔꯇꯤ ꯑꯁꯤ ꯍꯥꯟꯅ ꯃꯤꯌꯥꯝꯅ ꯌꯥꯝꯅ ꯄꯥꯝꯅꯔꯝꯂꯕꯁꯨ ꯍꯧꯖꯤꯛꯇꯤ ꯃꯤꯌꯥꯝꯅ ꯈ꯭ꯋꯥꯏꯗꯒꯤ ꯄꯥꯝꯅꯗꯕ ꯂꯧꯃꯤ ꯁꯤꯟꯃꯤ ꯂꯥꯏꯔ ꯑꯅꯪꯒꯤ ꯈꯟꯗꯕ ꯄꯥꯔꯇꯤ ꯑꯣꯏꯔꯦ ꯍꯥꯏꯅ ꯋꯥꯡꯖꯤꯡ ꯇꯦꯟꯊꯥ ꯀꯦꯟꯗ꯭ꯔꯗ ꯀꯣꯡꯒ꯭ꯔꯦꯁꯀꯤ ꯀꯦꯟꯗꯤꯗꯦꯠ ꯑꯣꯏꯔꯤꯕ ꯍꯥꯟꯅꯒꯤ ꯃꯤꯅꯤꯁꯇꯔ ꯃꯣꯏꯔꯥꯡꯊꯦꯝ ꯍꯤꯃꯟꯇꯥꯅ ꯍꯥꯏꯈ꯭ꯔꯦ꯫ ꯋꯥꯐꯝ ꯑꯁꯤ ꯉꯁꯤ ꯋꯥꯡꯖꯤꯡ ꯇꯦꯟꯊꯥ ꯕ꯭ꯂꯣꯛ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯁꯒꯣꯜꯁꯦꯝ ꯒꯣꯄꯦꯁꯣꯔꯒꯤ ꯂꯥꯡꯉꯊꯦꯜꯗ ꯂꯩꯕ ꯌꯨꯝꯗ ꯄꯥꯡꯊꯣꯛꯄ ꯐꯤꯔꯥꯜ ꯌꯨꯡꯕꯒꯤ ꯊꯧꯔꯝꯗ ꯍꯥꯏꯈꯤꯕꯅꯤ꯫ ꯍꯤꯃꯟꯇꯥꯅ ꯃꯈꯥ ꯇꯥꯅ ꯍꯥꯏ, BJP party ꯑꯁꯤꯗꯤ ꯃꯤꯕꯨ ꯊꯥꯖꯅꯕꯗꯤ ꯌꯥꯝꯅ ꯍꯩ, ꯑꯗꯨꯕꯨ ꯄꯕ꯭ꯂꯤꯁꯤꯇꯤ ꯄ꯭ꯔꯣꯄꯦꯒꯟꯗꯥ ꯈꯛꯇꯅ ꯂꯩꯕꯥꯛ ꯁꯥꯁꯟ ꯇꯧꯔꯤ꯫ ꯍꯥꯏꯗꯣꯛꯈꯤꯕ ꯋꯥ ꯑꯃꯠꯇ ꯅꯤꯡꯊꯤꯅ ꯄꯥꯡꯊꯣꯛꯇꯦ ꯑꯃꯁꯨꯡ ꯊꯕꯛ ꯂꯧꯕꯒꯤ ꯏꯟꯇꯔꯚ꯭ꯌꯨꯒꯤ ꯔꯤꯖꯜꯠꯁꯤꯡ BJP ꯂꯩꯉꯥꯛꯅ ꯍꯥꯏꯗꯣꯛꯇꯕꯗꯒꯤ ꯃꯅꯤꯄꯨꯔꯒꯤ ꯅꯍꯥꯔꯣꯜ ꯀꯌꯥꯃꯔꯨꯝ ꯋꯥꯈꯜ ꯂꯩꯅꯥꯅ ꯅꯥꯔꯦ꯫ ꯊꯕꯛ ꯀꯧꯕꯗꯤ ꯌꯥꯒꯅꯤ, ꯔꯤꯖꯜꯠꯗꯤ ꯍꯥꯏꯗꯣꯛꯄ ꯌꯥꯔꯣꯏ ꯍꯥꯏꯕꯁꯤꯗꯤ ꯆꯥꯛ ꯊꯣꯡꯕ ꯌꯥꯒꯅꯤ, ꯆꯥꯕꯗꯤ ꯌꯥꯔꯣꯏ ꯍꯥꯏꯕꯒ ꯆꯞ ꯃꯥꯟꯅꯔꯦ ꯍꯥꯏꯈꯤ꯫ ꯇꯨꯡꯒꯤ ꯌꯨꯝꯕꯨꯔꯦꯜ ꯑꯣꯏꯒꯗꯧꯔꯤꯕ ꯅꯍꯥꯔꯣꯜꯁꯤꯡꯗ ꯃꯤꯅꯝꯕ BJP ꯂꯩꯉꯥꯛ ꯃꯨꯠꯊꯠꯅꯕ ꯀꯣꯡꯒ꯭ꯔꯦꯁꯀꯤ ꯂꯩꯉꯥꯛ ꯑꯃ ꯂꯥꯛꯅꯕ ꯍꯣꯠꯅꯔꯁꯤ ꯍꯥꯏꯔꯗꯨꯅ ꯃꯍꯥꯛꯅ ꯚꯣꯠ ꯀꯥꯔꯕꯗꯤ ꯋꯥꯡꯖꯤꯡ ꯇꯦꯟꯊꯥ ꯀꯦꯟꯗ꯭ꯔꯒꯤ ꯁꯦꯟꯊꯣꯛ ꯂꯝꯕꯤ ꯐꯖꯍꯟꯕ ꯑꯃꯗꯤ ꯂꯧꯃꯤ ꯁꯤꯟꯃꯤꯁꯤꯡꯒꯤ ꯌꯥꯏꯐꯅꯕ ꯊꯧꯔꯥꯡ ꯀꯌꯥꯃꯔꯨꯝ ꯄꯥꯏꯈꯠꯀꯅꯤꯁꯨ ꯍꯥꯏꯈꯤ꯫ ꯑꯇꯣꯞꯄ ꯄꯥꯎ ꯑꯃꯅ, ꯃꯤꯗꯤꯌꯥ ꯍꯥꯎꯁꯁꯤꯡ ꯅꯣꯡꯃꯒꯤ ꯁꯤꯟꯊꯥ ꯂꯦꯞꯇꯧꯔꯤ꯫ ꯏꯗꯤꯇꯔꯁꯤꯡ ꯌꯥꯎꯅ EGMꯒꯤ ꯃꯦꯝꯕꯔꯁꯤꯡ ꯑꯃꯁꯨꯡ MHJUꯒꯤ ꯑꯣꯏꯕ ꯑꯄꯨꯟꯕ ꯃꯤꯐꯝ ꯑꯃ ꯐꯝꯗꯨꯅ ꯃꯅꯤꯄꯨꯔꯒꯤ ꯇꯣꯉꯥꯟ ꯇꯣꯉꯥꯟꯕ ꯃꯤꯗꯤꯌꯥ ꯍꯥꯎꯁꯁꯤꯡꯗ ꯄꯤꯒꯗꯕ ꯒꯣꯚꯔꯟꯃꯦꯟꯠ ꯑꯦꯗꯚꯔꯇꯥꯏꯖꯃꯦꯟꯠ ꯕꯤꯜꯁꯤꯡ ꯁꯦꯡꯗꯣꯛꯇꯕꯕꯨ ꯌꯥꯅꯤꯡꯗꯕ ꯎꯠꯇꯨꯅ ꯅꯣꯡꯃꯒꯤ ꯑꯣꯏꯕ ꯁꯤꯟꯊꯥ ꯂꯦꯞꯄꯒꯤ ꯈꯣꯡꯖꯪ ꯆꯪꯁꯤꯟꯅꯅꯕ ꯋꯥꯔꯦꯞ ꯂꯧꯈ꯭ꯔꯦ ꯍꯥꯏꯅ EGM ꯑꯃꯗꯤ MHJUꯅ ꯄꯨꯟꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯍꯥꯏ, ꯋꯥꯔꯦꯞ ꯑꯁꯤꯒꯤ ꯃꯇꯨꯡ ꯏꯟꯅ ꯊꯥ ꯑꯁꯤꯒꯤ ꯆꯩꯆꯠ 16ꯇ ꯏꯂꯦꯛꯇ꯭ꯔꯣꯅꯤꯛ ꯃꯤꯗꯤꯌꯥꯁꯤꯡꯒꯤ ꯅ꯭ꯌꯨꯁ ꯕꯨꯂꯦꯇꯤꯟ ꯑꯃꯗꯤ ꯗꯤꯁꯀꯁꯟ ꯄ꯭ꯔꯣꯒ꯭ꯔꯥꯝ ꯁꯟꯗꯣꯛꯂꯣꯏ, ꯂꯣꯏꯅꯅ ꯆꯩꯆꯠ 17ꯇ ꯄꯥꯎꯆꯦꯁꯤꯡ ꯐꯣꯡꯂꯣꯏ ꯍꯥꯏꯔꯤ꯫ ꯍꯤꯔꯝ ꯑꯁꯤꯒꯤ ꯃꯇꯥꯡꯗ ꯀꯔꯤꯒꯨꯝꯕ ꯂꯩꯉꯥꯛꯀꯤ ꯃꯥꯏꯀꯩꯗꯒꯤ ꯆꯞ ꯆꯥꯕ ꯊꯕꯛ ꯄꯥꯏꯈꯠꯇ꯭ꯔꯕꯗꯤ ꯍꯧꯖꯤꯛ ꯍꯧꯖꯤꯛ ꯂꯩꯉꯥꯛ ꯄꯥꯏꯔꯤꯕ ꯄꯥꯔꯇꯤꯁꯤꯡ ꯑꯃꯗꯤ ꯃꯤꯅꯤꯁꯇꯔꯁꯤꯡ ꯌꯥꯎꯅ ꯂꯩꯉꯥꯛꯀ ꯃꯔꯤ ꯂꯩꯅꯕ ꯄꯥꯎꯁꯤꯡ ꯕꯣꯏꯀꯣꯠ ꯇꯧꯕꯒꯤ ꯈꯣꯡꯖꯪ ꯆꯪꯁꯤꯜꯂꯒꯅꯤ ꯍꯥꯏꯔꯤ꯫ ꯂꯩꯉꯥꯛ ꯑꯁꯤꯅ ꯃꯅꯤꯄꯨꯔꯒꯤ ꯃꯤꯗꯤꯌꯥꯕꯨ ꯀꯟꯅꯅꯕꯒꯤꯗꯃꯛ ꯑꯊꯨꯕ ꯃꯇꯝꯗ ꯊꯕꯛ ꯄꯥꯏꯈꯠꯄꯤꯅꯕ ꯃꯤꯐꯝ ꯑꯗꯨꯅ ꯑꯄꯤꯜ ꯇꯧꯈꯤ ꯍꯥꯏꯅꯁꯨ ꯄꯜꯂꯤ꯫ ꯑꯇꯣꯞꯄ ꯄꯥꯎ ꯑꯃꯅ, JCILPSꯅ ꯍꯪꯂꯛꯂꯤ, ꯌꯦꯜꯍꯧꯃꯤ ꯀꯅꯥ ꯀꯅꯥꯅꯣ ꯍꯥꯏꯕ ꯃꯁꯛ ꯇꯥꯛꯇꯅ ꯃꯤꯖꯣꯔꯥꯝ, ꯃ꯭ꯌꯥꯟꯃꯥꯔ, ꯆꯤꯟ, ꯃꯤꯖꯣ, ꯀꯨꯀꯤꯁꯤꯡꯁꯨ ꯍꯦꯛꯇ ꯑꯌꯥꯕ ꯄꯤꯔꯒꯗ꯭ꯔꯥ? ꯌꯦꯜꯍꯧꯃꯤ ꯀꯅꯥ ꯀꯅꯥꯕꯨꯅꯣ ꯍꯥꯏꯕ ꯃꯁꯛ ꯇꯥꯛꯇꯅ ꯖꯥꯠ ꯃꯥꯟꯅꯩ, ꯂꯣꯟ ꯇꯤꯟꯅꯩ ꯍꯥꯏꯗꯨꯅ ꯃꯤꯖꯣꯔꯥꯝꯗꯒꯤ ꯂꯥꯛꯄ, ꯃ꯭ꯌꯥꯟꯃꯥꯔꯗꯒꯤ ꯂꯥꯛꯄ ꯆꯤꯟ, ꯃꯤꯖꯣ, ꯀꯨꯀꯤꯁꯤꯡꯁꯨ ꯍꯦꯛꯇ ꯑꯌꯥꯕ ꯄꯤꯔꯒꯗ꯭ꯔꯥ ꯍꯥꯏꯅ JCILPSꯅ ꯍꯪꯂꯛꯂꯤ꯫ Joint Committee on Inner Line Permit System, JCILPSꯅ ꯑꯦꯋꯥꯔꯅꯦꯁꯀ ꯂꯣꯏꯅꯅ ꯋꯥꯀꯠ ꯃꯤꯐꯝ ꯈꯣꯡꯖꯪ ꯑꯁꯤꯒꯤ ꯑꯣꯏꯅ ꯍꯞꯇꯥ ꯒꯣꯂꯥꯄꯇꯤ ꯃꯌꯥꯏ ꯂꯩꯀꯥꯏꯒꯤ ꯀꯝꯃꯨꯅꯤꯇꯤ ꯍꯣꯜ ꯃꯃꯥꯡꯗ ꯄꯥꯡꯊꯣꯛꯈ꯭ꯔꯦ꯫ ꯋꯥꯀꯠ ꯃꯤꯐꯝ ꯑꯁꯤꯗ ꯁꯔꯨꯛ ꯌꯥꯈꯤꯕ JCILPSꯀꯤ ꯀꯟꯚꯤꯅꯔ VK ꯃꯣꯏꯔꯥꯡꯆꯥꯅ ꯍꯥꯏ, ꯃꯅꯤꯄꯨꯔ ꯂꯩꯉꯥꯛꯅ ꯒꯦꯖꯦꯠꯇ ꯐꯣꯡꯂꯤꯕ ILP ꯔꯤꯒꯨꯂꯦꯁꯟꯒꯤ ꯁꯦꯛꯁꯟ 3ꯗ ꯌꯥꯎꯔꯤꯕ Indigenous Person of Manipur, Permanent Resident of Manipur ꯍꯥꯏꯕꯁꯤ ꯃꯌꯦꯛ ꯁꯦꯡꯅ ꯐꯣꯡꯗꯣꯛꯇꯦ꯫ ꯕꯦꯁ ꯏꯌꯔ ꯍꯥꯞꯇꯦ꯫ ꯕꯦꯁ ꯏꯌꯔ ꯌꯥꯎꯗꯅ ꯃꯇꯧ ꯀꯔꯝꯅ ꯄꯔꯃꯤꯅꯦꯟꯠ ꯔꯦꯁꯤꯗꯦꯟꯠ ꯂꯦꯞꯀꯗꯧꯔꯤꯕꯅꯣ ꯍꯥꯏꯅ ꯍꯪꯂꯗꯨꯅ ꯉꯔꯥꯡ ꯅꯍꯜꯇ ꯂꯥꯛꯄ ꯁꯦꯟꯖꯥꯎ ꯄꯥꯏꯕ ꯅꯟ ꯃꯅꯤꯄꯨꯔꯤ ꯑꯃꯅ ꯂꯝ ꯂꯩꯔꯒ ꯃꯌꯨꯝ ꯃꯀꯩ ꯁꯥꯗꯨꯅ ꯂꯩꯔꯕ ꯃꯤꯑꯣꯏ ꯑꯃꯁꯨ ꯍꯦꯛꯇ ꯄꯔꯃꯤꯅꯦꯟꯠ ꯔꯦꯁꯤꯗꯦꯟꯠ ꯑꯣꯏꯒꯗꯧꯔꯤꯕ꯭ꯔꯥ ꯍꯥꯏꯅꯁꯨ ꯍꯪꯂꯛꯂꯤ꯫ ꯑꯇꯣꯞꯄ ꯄꯥꯎ ꯑꯃꯅ, ꯆꯥꯎꯈꯠ ꯊꯧꯔꯥꯡꯒꯤ ꯊꯕꯛ ꯇꯧꯕꯗ ꯔꯥꯖꯅꯤꯇꯤꯒꯤ ꯃꯤꯠꯌꯦꯡ ꯌꯦꯡꯕꯤꯒꯅꯨ, ꯖꯣꯏꯀꯤꯁꯟ꯫ ꯊꯥꯡꯃꯩꯕꯟ ACꯒꯤ ꯃꯅꯨꯡ ꯆꯟꯕ ꯂꯂꯥꯝꯕꯨꯡ ꯇꯈꯦꯜꯂꯝꯕꯝ ꯂꯩꯀꯥꯏꯗ MLAꯒꯤ ꯃꯤꯠꯌꯦꯡ ꯃꯈꯥꯗ ꯁꯥꯕ ꯂꯂꯥꯝꯕꯨꯡ ꯇꯈꯦꯜꯂꯝꯕꯝ Youth Development Organisation Community Hall ꯀꯦꯟꯗ꯭ꯔ ꯑꯁꯤꯒꯤ MLA Khumukcham ꯖꯣꯏꯀꯤꯁꯟꯅ ꯁꯪꯒꯥꯗꯨꯅ ꯃꯤꯌꯥꯝꯅ ꯈꯨꯠꯁꯤꯟꯅꯈ꯭ꯔꯦ꯫ ꯊꯧꯔꯝ ꯑꯗꯨꯗ MLAꯅ ꯍꯥꯏ, ꯆꯥꯎꯈꯠ ꯊꯧꯔꯥꯡꯒꯤ ꯊꯕꯛ ꯇꯧꯕꯗ ꯀꯅꯥꯒꯨꯝꯕꯅ ꯔꯥꯖꯅꯤꯇꯤꯒꯤ ꯃꯤꯠꯌꯦꯡꯗ ꯌꯦꯡꯕꯤꯒꯅꯨ꯫ ꯃꯗꯨꯒꯤ ꯃꯍꯨꯠꯇ ꯆꯥꯎꯈꯠ ꯊꯧꯔꯥꯡ ꯇꯧꯔꯤꯕ ꯃꯤꯑꯣꯏ ꯑꯗꯨ ꯄꯨꯛꯅꯤꯡ ꯊꯧꯒꯠꯄꯤꯁꯤ꯫ ꯉꯁꯤ ꯁꯪꯒꯥꯔꯤꯕ ꯀꯝꯃꯨꯅꯤꯇꯤ ꯍꯣꯜ ꯑꯁꯤꯅ ꯃꯐꯝ ꯑꯁꯤꯗ ꯃꯤꯌꯥꯝꯅ ꯄꯨꯟꯐꯝ ꯂꯩꯇꯕꯒꯤ ꯑꯋꯥꯕꯗꯨ ꯈꯔꯗꯤ ꯀꯣꯛꯄ ꯉꯝꯂꯒꯅꯤ꯫ ꯍꯣꯜ ꯑꯁꯤ ꯁꯥꯕꯗ ꯑꯩꯍꯥꯛꯀꯤ MLA Local Area Development Fundꯗꯒꯤ ꯁꯦꯟꯐꯝ ꯑꯃꯠꯇ ꯁꯤꯖꯤꯟꯅꯈꯤꯗꯦ꯫ ꯑꯩꯍꯥꯛꯀꯤ ꯐꯟ ꯂꯨꯄꯥ ꯀ꯭ꯔꯣꯔ 2ꯒꯤ ꯃꯅꯨꯡꯗ ꯉꯁꯤ ꯐꯥꯎꯕꯗ ꯂꯨꯄꯥ ꯂꯥꯈ 80 ꯈꯛꯇꯃꯛ ꯊꯥꯗꯣꯔꯛꯂꯤ꯫ ꯂꯨꯄꯥ ꯀ꯭ꯔꯣꯔ 1ꯒ ꯂꯥꯈ 20 ꯊꯥꯗꯣꯛꯇꯅ ꯂꯩꯔꯤ꯫ ꯍꯣꯜ ꯑꯁꯤ ꯃꯤꯌꯥꯝꯅ ꯏꯁꯥ ꯏꯁꯥꯒꯤ ꯈꯜꯂꯒ ꯁꯤꯖꯤꯟꯅꯕꯤꯌꯨꯁꯨ ꯍꯥꯏꯈꯤ꯫ ꯑꯩꯍꯥꯛꯅ ꯀꯦꯟꯗ꯭ꯔ ꯑꯁꯤꯒꯤ ꯃꯤꯍꯨꯠ ꯑꯣꯏꯗ꯭ꯔꯤꯉꯩꯗ ꯀꯦꯟꯗ꯭ꯔ ꯑꯁꯤ ꯑꯁꯨꯛꯀꯤ ꯃꯇꯤꯛ ꯈꯨꯗꯣꯡꯆꯥꯗꯕ ꯂꯩꯔꯝꯃꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯕꯦꯡꯛ ꯁ꯭ꯇ꯭ꯔꯥꯏꯛ ꯁꯧꯒꯠꯂꯤ ꯑꯃꯁꯨꯡ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ ꯂꯅꯥꯏꯗ ꯁꯤꯟꯅꯊꯣꯛꯄ ꯌꯥꯔꯣꯏ, AITUC꯫ ꯊꯥ ꯑꯁꯤꯒꯤ 16 ꯑꯃꯗꯤ 17ꯀꯤ ꯕꯦꯡꯛ ꯁ꯭ꯇ꯭ꯔꯥꯏꯛ ꯑꯃꯗꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ ꯂꯅꯥꯏꯗ ꯁꯤꯟꯅꯊꯣꯛꯄ ꯌꯥꯔꯣꯏ ꯍꯥꯏꯅ All India Trade Union Congress, AITUC, Manipur state ꯀꯃꯤꯇꯤꯒꯤ ꯁꯦꯀ꯭ꯔꯦꯇꯔꯤ A ꯁꯔꯠꯆꯟꯗ꯭ꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯏꯟꯗꯤꯌꯥ ꯂꯩꯉꯥꯛꯅ ꯂꯦꯞꯄ ꯂꯩꯇꯅ ꯄꯕ꯭ꯂꯤꯛ ꯁꯦꯛꯇꯔ ꯕꯦꯡꯛ ꯀꯌꯥ ꯂꯅꯥꯏꯗ ꯁꯤꯟꯅꯊꯣꯛꯄꯒꯤ ꯂꯧꯈꯠꯂꯛꯂꯤꯕ ꯊꯧꯁꯤꯜ ꯑꯁꯤꯒꯤ ꯃꯥꯌꯣꯛꯇ AITUCꯅ ꯃꯇꯝ ꯄꯨꯝꯅꯃꯛꯇ ꯂꯩ ꯍꯥꯏꯅ All India Trade Union Congress ꯃꯅꯤꯄꯨꯔꯒꯤ ꯖꯦꯅꯦꯔꯦꯜ ꯁꯦꯀ꯭ꯔꯦꯇꯔꯤ ꯁꯨꯇꯤꯟ ꯀꯨꯃꯥꯔꯅ ꯐꯣꯡꯗꯣꯔꯛꯂꯤ꯫ ꯄ꯭ꯔꯥꯏꯚꯦꯇꯥꯏꯖꯦꯁꯟ ꯇꯧꯕꯅ ꯃꯤꯌꯥꯝꯒꯤ ꯑꯃꯁꯨꯡ ꯂꯩꯕꯥꯛꯀꯤ ꯏꯀꯣꯅꯣꯃꯤꯗ ꯑꯆꯧꯕ ꯁꯤꯡꯅꯕ ꯑꯣꯏꯗꯨꯅ ꯃꯥꯡꯖꯕ ꯑꯣꯏꯒꯅꯤ꯫ ꯍꯧꯖꯤꯛ ꯍꯧꯖꯤꯛ ꯄꯥꯔꯂꯥꯃꯦꯟꯠꯀꯤ ꯅꯤꯡꯊꯝ ꯃꯤꯐꯝꯗ ꯕꯦꯡꯀꯤꯡ ꯂꯣꯁ ꯑꯦꯃꯦꯟꯗꯃꯦꯟꯠ ꯕꯤꯜ 2021 ꯄꯨꯊꯣꯛꯇꯨꯅ ꯄꯕ꯭ꯂꯤꯛ ꯁꯦꯛꯇꯔ ꯕꯦꯡꯛ ꯈꯔ ꯂꯅꯥꯏꯗ ꯑꯣꯟꯊꯣꯛꯄꯒꯤ ꯊꯧꯔꯥꯡ ꯂꯩꯔꯦ꯫ ꯃꯁꯤꯗ ꯏꯟꯗꯤꯌꯟ ꯑꯣꯚꯔꯁꯤꯁ ꯕꯦꯡꯛ ꯑꯃꯁꯨꯡ ꯁꯦꯟꯇ꯭ꯔꯦꯜ ꯕꯦꯡꯛ ꯑꯣꯐ ꯏꯟꯗꯤꯌꯥꯒꯤ ꯄ꯭ꯔꯥꯏꯚꯦꯇꯥꯏꯖ ꯇꯧꯅꯕꯒꯤ ꯂꯤꯁꯇ ꯌꯥꯎꯔꯦ ꯍꯥꯏꯔꯤ꯫ ꯑꯁꯤꯒꯨꯝꯕ ꯊꯧꯁꯤꯜ ꯑꯁꯤꯒꯤ ꯃꯥꯌꯣꯛꯇ ꯏꯟꯗꯤꯌꯥ ꯁꯤꯟꯕ ꯊꯨꯡꯅ ꯂꯥꯛꯂꯤꯕ ꯗꯤꯁꯦꯝꯕꯔ 16 ꯑꯃꯁꯨꯡ 17ꯇ ꯕꯦꯡꯛꯁꯤꯡ ꯁ꯭ꯇ꯭ꯔꯥꯏꯛ ꯇꯧꯔꯒꯅꯤ ꯍꯥꯏꯅ ꯌꯨꯅꯥꯏꯇꯦꯗ ꯐꯣꯔꯝ ꯑꯣꯐ ꯕꯦꯡꯛ ꯌꯨꯅꯤꯌꯟꯅ ꯂꯥꯎꯊꯣꯛꯈ꯭ꯔꯦ꯫ ꯃꯁꯤꯒꯤ ꯁꯔꯨꯛ ꯑꯃ ꯑꯣꯏꯅ United Forum of Bank Union Manipur ꯁ꯭ꯇꯦꯠꯅ strike ꯑꯁꯤ ꯃꯄꯨꯡ ꯐꯥꯅ ꯁꯧꯒꯠꯀꯅꯤ ꯍꯥꯏꯕꯒꯤ ꯋꯥꯔꯣꯜꯁꯨ ꯊꯣꯛꯈ꯭ꯔꯦ꯫ ꯑꯁꯤꯒꯨꯝꯕ ꯃꯊꯣꯡ ꯍꯨꯛꯇ꯭ꯔꯕ ꯂꯩꯉꯥꯛꯀꯤ ꯊꯧꯁꯤꯜ ꯑꯁꯤ ꯍꯟꯗꯣꯛꯅꯕ ꯌꯨꯅꯤꯌꯟ ꯑꯁꯤꯅ ꯗꯤꯃꯥꯟ ꯇꯧꯕꯒ ꯂꯣꯏꯅꯅ ꯍꯥꯏꯔꯤꯕ ꯅꯨꯃꯤꯠ ꯅꯤꯅꯤꯒꯤ ꯁ꯭ꯇ꯭ꯔꯥꯏꯛ ꯑꯁꯤ All India Trade Union Congress Manipur State Committeeꯅꯁꯨ ꯁꯧꯒꯠꯂꯤ ꯍꯥꯏꯅ ꯐꯣꯡꯗꯣꯛꯈ꯭ꯔꯦ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, NSCN-IMꯒꯤ ꯀꯥꯗꯔꯁꯤꯡꯅ ꯅꯣꯡꯃꯩ ꯀꯥꯞꯁꯤꯜꯂꯛꯄꯗ ꯈꯨꯟꯖꯥ ꯑꯃ ꯁꯣꯛꯂꯦ꯫ ꯉꯔꯥꯡ ꯑꯌꯨꯛ ꯄꯨꯡ 11 ꯔꯣꯝ ꯇꯥꯕ ꯃꯇꯝꯗ ꯖꯤꯔꯤꯕꯥꯝꯒ ꯊꯪꯅꯅ ꯂꯩꯔꯤꯕ ꯀꯥꯁꯥꯔ ꯗꯤꯁꯇ꯭ꯔꯤꯛꯀꯤ ꯃꯅꯨꯡ ꯆꯟꯕ ꯒꯦꯔꯤꯘꯥꯠ ꯄꯨꯂꯤꯁ ꯁ꯭ꯇꯦꯁꯟꯅ ꯀꯣꯟꯕ ꯆꯝꯇꯤꯂꯥ ꯀꯔꯨꯂꯨꯡ ꯚꯤꯂꯦꯖꯇ NSCN-IMꯒꯤ ꯀꯥꯗꯔꯁꯤꯡꯅ ꯃꯔꯝ ꯑꯃꯠꯇ ꯇꯥꯛꯇꯅ ꯅꯣꯡꯃꯩ ꯀꯥꯞꯁꯤꯜꯂꯛꯄꯗꯒꯤ ꯊꯕꯛ ꯁꯨꯗꯨꯅ ꯂꯩꯔꯤꯕ ꯃꯤꯆꯝ ꯑꯃ ꯅꯣꯡꯃꯩ ꯃꯔꯨꯅ ꯄꯥꯟꯗꯨꯅ ꯑꯁꯣꯛ ꯑꯄꯟ ꯅꯪꯈ꯭ꯔꯦ꯫ ꯊꯧꯗꯣꯛ ꯑꯁꯤ ꯊꯣꯛꯈ꯭ꯔꯕ ꯃꯇꯨꯡꯗ ꯃꯐꯝ ꯑꯗꯨꯗ ꯂꯩꯔꯤꯕ ꯈꯨꯟꯖꯥꯁꯤꯡ ꯂꯩꯕ ꯀꯤꯅꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯈꯨꯠꯂꯥꯏ ꯄꯥꯏꯕ IMꯒꯤ ꯀꯥꯗꯔ 10 ꯔꯣꯝꯅ ꯅꯨꯃꯤꯠ 10ꯅꯤꯒꯤ ꯃꯃꯥꯡꯗꯒꯤ ꯆꯝꯇꯤꯂꯥ ꯀꯔꯨꯂꯨꯡ ꯚꯤꯂꯦꯖꯇ ꯆꯪꯖꯐꯝ ꯂꯧꯕ ꯂꯥꯛꯈꯤ ꯍꯥꯏꯔꯤ꯫ ꯃꯅꯤꯄꯨꯔꯒꯤ ꯇꯃꯦꯡꯂꯣꯡ ꯗꯤꯁꯇ꯭ꯔꯤꯛꯀꯤ ꯉꯝꯈꯩꯗꯒꯤ ꯆꯪꯁꯤꯜꯂꯛꯈꯤꯕ ꯑꯥꯏ.ꯑꯦꯝꯒꯤ ꯀꯗꯔꯁꯤꯡ ꯑꯗꯨꯅ ꯈꯨꯜ ꯑꯗꯨꯗ ꯃꯇꯝ ꯈꯔꯒꯤ ꯑꯣꯏꯕ ꯀꯦꯝꯞ ꯑꯃ ꯁꯥꯅꯕ ꯍꯧꯖꯤꯛ ꯊꯧꯔꯥꯡ ꯇꯧꯗꯨꯅ ꯂꯩꯔꯤ ꯍꯥꯏꯔꯤ꯫ ꯅꯤꯡꯁꯤꯡꯕ ꯌꯥꯕꯗꯤ, ꯉꯔꯥꯡ ꯅꯣꯡꯃꯩ ꯀꯥꯞꯁꯤꯜꯂꯛꯄꯒꯤ ꯊꯧꯗꯣꯛ ꯑꯁꯤ ꯊꯣꯛꯈ꯭ꯔꯕ ꯃꯇꯨꯡꯗ ꯈꯨꯜ ꯑꯗꯨꯒꯤ ꯈꯨꯟꯖꯥꯁꯤꯡꯒꯤ ꯑꯣꯏꯕ ꯃꯤꯐꯝ ꯑꯃ ꯄꯥꯡꯊꯣꯛꯄꯒ ꯂꯣꯏꯅꯅ ꯉꯁꯤ ꯄꯦꯟꯗꯕꯒꯤ ꯈꯣꯡꯆꯠ ꯑꯃꯁꯨ ꯆꯠꯈ꯭ꯔꯦ꯫ ꯈꯣꯡꯆꯠ ꯑꯗꯨꯗ ꯁꯔꯨꯛ ꯌꯥꯈꯤꯕ ꯈꯨꯟꯖꯥꯁꯤꯡꯅ "ꯑꯩꯈꯣꯏ ꯁꯥꯟꯇꯤ ꯄꯥꯝꯃꯤ, ꯅꯣꯡꯃꯩ ꯀꯥꯞꯁꯤꯟꯗꯨꯅ ꯃꯤꯆꯝ ꯁꯣꯛꯍꯟꯈꯤꯕ ꯃꯤꯑꯣꯏꯁꯤꯡ ꯐꯥꯗꯨꯅ ꯑꯥꯏꯟꯒꯤ ꯑꯣꯏꯕ ꯆꯩꯔꯥꯛ ꯄꯤꯌꯨ" ꯍꯥꯏꯅ ꯍꯥꯏꯕ ꯈꯣꯜꯂꯥꯎꯁꯨ ꯂꯥꯎꯈꯤ ꯍꯥꯏꯅ ꯄꯥꯎꯁꯤꯅꯁꯨ ꯄꯜꯂꯤ꯫ ꯑꯇꯣꯞꯄ ꯄꯥꯎ ꯑꯃꯅ, ꯕ꯭ꯂꯗ ꯀꯦꯟꯁꯔꯅ ꯅꯥꯗꯨꯅ ꯖꯦꯅꯤꯝꯁꯇ ꯂꯩꯈꯤꯗ꯭ꯔꯕ ꯑꯕꯣꯝꯆꯥꯒꯤ ꯏꯃꯨꯡꯒꯤ ꯑꯋꯥꯕꯗ ꯑꯦꯜ.ꯑꯦꯝ.ꯖꯤꯅ ꯂꯨꯄꯥ 10,000 ꯇꯦꯡꯕꯥꯡꯈ꯭ꯔꯦ꯫ ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯅ ꯄꯥꯎꯔꯥꯕꯤꯗ ꯂꯩꯕ ꯁꯨꯞꯅꯇꯒꯤ ꯆꯍꯤ 4 ꯈꯛꯇ ꯉꯥꯏꯔꯤꯕ ꯂꯣꯏꯇꯣꯡꯕꯝ ꯑꯕꯣꯝꯆꯥ ꯕ꯭ꯂꯗ ꯀꯦꯟꯁꯔꯅ ꯅꯥꯗꯨꯅ ꯖꯦꯅꯤꯝꯁꯀꯤ ꯑꯥꯏ.ꯁꯤ.ꯌꯨꯗ ꯂꯩꯗꯨꯅ ꯂꯥꯌꯦꯡ ꯆꯠꯊꯔꯤ ꯍꯥꯏꯕꯒꯤ ꯄꯥꯎ ꯇꯥꯕꯗ ꯂꯥꯏꯛ ꯃꯥꯏꯟꯗꯦꯗ ꯒ꯭ꯔꯨꯞ, ꯑꯦꯜ.ꯑꯦꯝ.ꯖꯤ ꯃꯅꯤꯄꯨꯔꯅ ꯉꯁꯤ ꯖꯦꯅꯤꯝꯁꯇ ꯆꯠꯇꯨꯅ ꯁꯦꯜꯒꯤ ꯃꯇꯦꯡ ꯄꯥꯡꯅꯕ ꯍꯣꯠꯅꯔꯤꯉꯩ ꯆꯩꯔꯛ ꯑꯁꯤꯗ ꯑꯕꯣꯝꯆꯥꯒꯤ ꯑꯅꯥꯕ ꯍꯦꯟꯖꯤꯜꯂꯛꯄꯅ ꯃꯔꯝ ꯑꯣꯏꯗꯨꯅ ꯍꯧꯈꯤꯕ ꯗꯤꯁꯦꯝꯕꯔ 13ꯗ ꯏꯈꯪ ꯈꯪꯍꯧꯗꯅ ꯂꯩꯈꯤꯗ꯭ꯔꯦ ꯍꯥꯏꯕꯒꯤ ꯄꯥꯎ ꯁꯣꯁꯤꯌꯦꯜ ꯃꯤꯗꯤꯌꯥꯗꯒꯤ ꯊꯦꯡꯅꯕꯗ ꯑꯦꯜ.ꯑꯦꯝ.ꯖꯤꯒꯤ ꯃꯦꯝꯕꯔꯁꯤꯡ ꯊꯃꯣꯏ ꯁꯣꯛꯈꯤ꯫ ꯂꯣꯏꯅꯅ ꯑꯕꯣꯝꯆꯥꯒꯤ ꯑꯄꯣꯛꯄ ꯔꯣꯀꯤ ꯂꯣꯏꯇꯣꯡꯕꯝ ꯑꯃꯗꯤ ꯏꯃꯨꯡ ꯃꯅꯨꯡꯅ ꯃꯆꯥꯒꯤ ꯊꯋꯥꯏ ꯀꯟꯅꯅꯕ ꯍꯣꯠꯅꯈꯤꯕꯗ ꯑꯋꯥꯕ ꯃꯥꯌꯣꯛꯅꯔꯤꯕꯁꯤꯗ ꯃꯇꯦꯡ ꯑꯣꯏꯅꯕ ꯍꯥꯏꯗꯨꯅ ꯉꯁꯤ ꯑꯦꯜ.ꯑꯦꯝ.ꯖꯤ ꯃꯅꯤꯄꯨꯔꯅ ꯏꯃꯨꯡ ꯃꯅꯨꯡꯒꯤ ꯃꯤꯑꯣꯏꯁꯤꯡꯗ ꯂꯨꯄꯥ 10,000ꯒꯤ ꯇꯦꯡꯕꯥꯡ ꯈꯨꯠꯁꯤꯟꯅꯈ꯭ꯔꯦ꯫ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯈ꯭ꯔꯦ ꯍꯥꯏꯅ ꯄꯥꯎꯁꯤꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯇꯦꯟꯇꯛꯄ ꯄꯥꯎ ꯑꯃꯅ, ꯍꯌꯦꯡ ꯍꯣꯝ ꯑꯦꯐꯤꯌꯔꯁꯀꯤ ꯌꯨꯅꯤꯌꯟ ꯃꯤꯅꯤꯁꯇꯔ ꯑꯣꯐ ꯁ꯭ꯇꯦꯠ ꯏꯝꯐꯥꯜꯗ ꯂꯥꯛꯀꯗꯧꯔꯤ꯫ ꯅꯨꯃꯤꯠ ꯅꯤꯅꯤꯒꯤ ꯃꯅꯤꯄꯨꯔ ꯈꯣꯡꯆꯠ ꯑꯣꯏꯅ Union Minister of State for Home Affairsꯀꯤ ꯊꯧ ꯄꯨꯔꯤꯕ ꯑꯖꯌ ꯀꯨꯃꯥꯔ ꯃꯤꯁ꯭ꯔꯥ ꯍꯌꯦꯡ ꯏꯝꯐꯥꯜꯗ ꯂꯥꯛꯀꯗꯧꯔꯤ꯫ ꯂꯣꯏꯅꯅ ꯗꯤꯁꯦꯝꯕꯔ 17 ꯐꯥꯎꯕ ꯅꯨꯃꯤꯠ ꯅꯤꯅꯤ ꯏꯝꯐꯥꯜꯗ ꯂꯩꯒꯗꯧꯔꯤ꯫ ꯃꯍꯥꯛꯅ ꯏꯝꯐꯥꯜꯒꯤ ꯈꯣꯡꯆꯠ ꯑꯁꯤꯒ ꯃꯔꯤ ꯂꯩꯅꯅ ꯁ꯭ꯇꯦꯠ ꯒꯦꯁꯅꯤ ꯍꯥꯏꯅ ꯃꯅꯤꯄꯨꯔ ꯂꯩꯉꯥꯛꯅ ꯂꯥꯎꯊꯣꯛꯈ꯭ꯔꯦ꯫ ꯂꯣꯏꯅꯅ ꯍꯤꯔꯝ ꯑꯁꯤꯒ ꯃꯔꯤ ꯂꯩꯅꯅ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠꯀꯤ ꯑꯟꯗꯔ ꯁꯦꯀ꯭ꯔꯦꯇꯔꯤ ꯀꯣꯁꯣꯅꯤ ꯐꯤꯃꯨꯅ ꯑꯣꯐꯤꯁꯤꯌꯦꯜ ꯑꯣꯏꯕ ꯑꯣꯔꯗꯔ ꯑꯃ ꯊꯣꯛꯈ꯭ꯔꯦ꯫ ꯑꯃꯔꯣꯝꯗ ꯗꯤꯁꯦꯝꯕꯔ 17ꯇ, ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯌꯥꯎꯔꯁꯨ ꯃꯌꯥꯝꯅ ꯉꯥꯛꯄꯤꯒꯅꯤ ꯍꯥꯏꯅ ꯆꯦꯅꯦꯜꯁꯤꯒꯤ ꯃꯥꯏꯀꯩꯗꯒꯤ ꯊꯝꯖꯔꯤ꯫ Thank you.